ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ ꯉꯁꯤꯁꯨ ꯑꯩꯒꯤ ꯄꯨꯟꯁꯤꯔꯣꯟꯒꯤ ꯋꯥꯔꯤ ꯈꯔ ꯂꯤꯖꯒꯦ ꯍꯥꯏꯗꯨꯅ ꯑꯩ ꯄꯨꯖꯔꯛꯂꯦ ꯋꯥꯔꯤꯗꯤ ꯁꯤꯅꯤ ꯑꯩꯅꯅꯦ ꯑꯍꯟ ꯃꯇꯝ ꯑꯣꯏꯁꯜꯂꯛꯑꯕꯅꯤꯅꯕꯀꯣ ꯑꯍꯟ ꯃꯇꯝ ꯑꯣꯏꯁꯜꯂꯛꯑꯕꯅꯤꯅ ꯑꯩꯈꯣꯏꯁꯦ ꯋꯥꯈꯜꯁꯦ ꯍꯧꯈꯤꯕ ꯋꯥꯔꯤꯁꯤꯡꯁꯦ ꯑꯩ ꯁꯨꯝ ꯅꯤꯡꯁꯤꯡꯉꯛꯑꯦꯕ ꯁꯨꯝ ꯈꯜꯂꯨꯕꯗ ꯁꯨꯝ ꯈꯜꯂꯦ ꯆꯍꯤ ꯏꯄꯨꯔꯣꯏꯕ ꯐꯪꯉꯦ ꯅꯥꯁꯜꯂꯦ ꯑꯩ ꯐꯪꯉꯦ ꯁꯣꯟꯖꯜꯂꯦ ꯃꯇꯝꯁꯦ ꯈꯤꯇꯪ ꯉꯥꯏꯁꯜꯂꯦ ꯀꯨꯏꯁꯜꯂꯛꯇ꯭ꯔꯦ ꯑꯩ ꯁꯨꯝ ꯈꯟꯕꯗ ꯑꯩꯒꯤ ꯃꯍꯩꯔꯣꯟ ꯍꯥꯏꯇꯥꯔꯦ ꯏꯃꯥ ꯏꯄꯥꯒꯤ ꯃꯅꯥꯛꯇ ꯂꯩꯔꯤꯉꯩ ꯑꯩꯅ ꯑꯉꯥꯡ ꯑꯣꯏꯔꯤꯉꯩ ꯑꯗꯨꯒꯤ ꯃꯇꯝꯗ ꯏꯃꯥꯁꯦ ꯏꯄꯥꯁꯦ ꯌꯥꯝꯅ ꯋꯥꯏ ꯌꯥꯝꯅ ꯋꯥꯕꯗ ꯏꯃꯥꯒꯤ ꯃꯃꯤꯡꯗꯤ ꯏꯄꯥꯒꯤ ꯃꯃꯤꯡꯅ ꯁꯥꯃꯨ ꯀꯧꯏ ꯏꯃꯥꯒꯤ ꯃꯃꯤꯡꯅ ꯏꯕꯦꯆꯥ ꯀꯧꯏ ꯑꯗꯨ ꯋꯥꯕꯅ ꯍꯥꯏꯅꯤꯡꯉꯥꯏ ꯂꯩꯇꯪꯒꯤ ꯋꯥꯔꯦ ꯑꯩꯈꯣꯏ ꯑꯩꯅ ꯑꯍꯜꯅꯤ ꯏꯃꯥꯅ ꯄꯣꯛꯄꯗꯒꯤ ꯏꯃꯥꯅ ꯄꯣꯛꯄꯗꯒꯤ ꯑꯩꯅ ꯑꯍꯜ ꯑꯣꯏꯔꯒ ꯑꯩ ꯏꯈꯥꯗ ꯏꯅꯥꯎꯅꯨꯄꯤ ꯑꯃ ꯂꯩꯔꯦ ꯑꯗꯒꯤ ꯏꯃꯥꯁꯤꯅ ꯅꯨꯄꯥ ꯄꯣꯛꯇꯦ ꯍꯥꯏꯅ ꯂꯥꯏꯊꯣꯡ ꯈꯨꯗꯤꯡꯒꯤ ꯈꯨꯔꯨꯝꯖꯔꯒ ꯅꯨꯄꯥ 3 ꯄꯣꯛꯏ ꯑꯗꯨꯒꯤ ꯃꯇꯨꯡꯗ ꯏꯃꯥꯁꯦ ꯅꯥꯈꯨ ꯇꯧꯏ ꯏꯄꯥ ꯄꯣꯛꯄ ꯑꯕꯣꯛꯁꯨ ꯂꯩꯔꯤ ꯑꯕꯣꯛꯁꯤꯅ ꯅꯥꯗꯅ ꯆꯍꯤ ꯑꯃ ꯃꯈꯣꯡ ꯃꯈꯨꯠ ꯄꯣꯡꯈꯠꯇꯅ ꯇꯧꯗꯅ ꯆꯍꯤ ꯑꯃ ꯅꯥꯗꯅ ꯂꯩꯔꯦ ꯏꯃꯥꯁꯨ ꯅꯥꯔꯨꯔꯦ ꯃꯇꯝꯗꯨꯗ ꯕꯥꯖꯤꯁꯦ ꯐꯨꯔꯤꯠ ꯇꯨꯏꯌꯦꯕ ꯕꯥꯖꯤꯁꯦ ꯐꯨꯔꯤꯠ ꯇꯨꯏ ꯈ꯭ꯋꯥꯏꯔꯝꯕꯟꯗ ꯐꯨꯔꯤꯠ ꯇꯨꯔꯤꯉꯩ ꯃꯇꯝꯗ ꯃꯥꯒꯤ ꯃꯌꯥꯝꯕ ꯑꯃ ꯂꯩꯌꯦꯕ ꯃꯌꯥꯝꯕꯁꯤꯅ ꯆꯤꯡꯗ ꯂꯥꯡꯃꯩ ꯃꯩ ꯊꯥꯔꯨꯕꯗ ꯃꯤ ꯍꯤꯡꯒꯣꯜ ꯅꯨꯡꯒꯤ ꯂꯥꯡꯃꯩ ꯃꯩ ꯆꯥꯛꯄ ꯌꯥꯎꯔꯦ ꯍꯥꯏꯗꯅ ꯖꯦꯟꯗ ꯄꯤꯅꯦꯅ ꯃꯥꯁꯦ ꯄꯨꯈꯠꯂꯛꯑꯦꯕ ꯕꯥꯖꯤꯁꯤꯅ ꯃꯇꯝꯗꯨꯗ ꯑꯩꯈꯣꯏꯒꯤ ꯂꯣꯇ꯭ꯔꯤꯅ ꯀꯛꯏ ꯂꯣꯇ꯭ꯔꯤ ꯁꯦꯜ ꯂꯨꯄꯥ ꯑꯃꯅ ꯂꯣꯇ꯭ꯔꯤ ꯌꯥꯝ ꯀꯛꯅꯔꯝꯅꯦꯕ ꯃꯇꯝꯗꯨꯗ ꯑꯩꯈꯣꯏꯁꯦ ꯑꯉꯥꯡ ꯑꯣꯏꯔꯤ ꯑꯗꯨꯃꯥꯏꯅ ꯇꯧꯗꯅ ꯗꯨꯀꯥꯟ ꯑꯃ ꯐꯥꯎꯔꯦ ꯗꯨꯀꯥꯟꯗ ꯐꯥꯎꯔꯛꯇꯅ ꯐꯨꯔꯤꯠ ꯇꯨꯗꯅ ꯕꯥꯖꯤꯁꯦ ꯈꯔ ꯇꯧꯗꯅ ꯈꯔ ꯆꯥꯎꯈꯠꯆꯔꯝꯃꯦ ꯑꯗꯒꯤꯗꯤ ꯃꯌꯥꯝꯕꯗꯨ ꯌꯣꯜꯂꯤꯡ ꯈꯣꯠꯂꯤꯡ ꯄꯨꯟꯗꯅ ꯊꯅꯥ ꯃꯌꯥꯝ ꯇꯧꯗꯅ ꯂꯝꯗꯨꯒꯤ ꯃꯤ ꯃꯌꯥꯝ ꯇꯧꯗꯅ ꯇꯥꯡꯖꯩꯒꯤ ꯃꯤ ꯃꯌꯥꯝꯗꯨ ꯇꯧꯕꯗꯩ ꯄꯨꯈꯠꯂꯛꯄꯗꯩ ꯕꯥꯖꯤꯁꯦ ꯎꯄꯥꯏ ꯂꯩꯔꯛꯇꯗꯅ ꯃꯌꯥꯝꯕꯅꯤꯅ ꯑꯗꯨꯃꯥꯏꯅ ꯇꯧꯗꯅ ꯗꯨꯀꯥꯟꯁꯦ ꯌꯣꯟꯊꯣꯛꯈ꯭ꯔꯦ ꯍꯥꯏꯔꯒ ꯑꯩꯈꯣꯏꯒꯤ ꯕꯥꯖꯦꯟꯁꯦ ꯖꯃꯤꯟꯗ ꯁꯠꯂꯦ ꯑꯗꯨꯃꯥꯏꯅ ꯇꯧꯗꯅ ꯑꯩꯈꯣꯏ ꯕꯥꯖꯤꯁꯦ ꯃꯗꯨꯗꯒꯤꯗꯤ ꯃꯥꯒꯤ ꯑꯋꯥꯕꯗꯣ ꯑꯃꯨꯛ ꯍꯦꯟꯅ ꯑꯗꯨ ꯌꯣꯟꯊꯣꯛꯈꯤꯕꯗꯩ ꯋꯥꯔꯦ ꯆꯤꯡꯉꯥꯃꯈꯣꯡꯗ ꯗꯨꯀꯥꯟ ꯃꯆꯥ ꯑꯃꯃꯨꯛ ꯂꯧꯔꯦ ꯐꯨꯔꯤꯠ ꯇꯨꯕ ꯐꯨꯔꯤꯠ ꯇꯨꯗꯅ ꯄꯦꯄꯥꯔꯒꯤ ꯐꯨꯔꯤꯠꯅꯤ ꯇꯨꯔꯤꯁꯤ ꯄꯦꯄꯥꯔꯒꯤ ꯐꯨꯔꯤꯠꯁꯤ ꯇꯨꯏꯌꯦꯕ ꯑꯗꯩ ꯑꯩꯈꯣꯏ ꯃꯌꯥꯝꯁꯤꯅ ꯐꯨꯔꯤꯠ ꯀꯨꯗꯥꯝ ꯄꯥꯟꯕ ꯃꯔꯤ ꯁꯥꯕ ꯕꯥꯖꯤꯅ ꯇꯨꯕ ꯀꯛꯄ ꯃꯌꯥꯝꯁꯦ ꯇꯧꯔꯒ ꯑꯩꯈꯣꯏ ꯑꯇꯨꯃꯟꯁꯦ ꯄꯦꯄꯥꯔꯒꯤ ꯐꯨꯔꯤꯠ ꯃꯌꯥꯝ ꯇꯨꯕꯗ ꯑꯩꯈꯣꯏꯒꯤ ꯑꯇꯨꯃꯟꯗꯤ ꯌꯥꯝꯗꯦ ꯃꯈꯥꯏ ꯈꯛꯇꯅꯦ ꯃꯇꯝꯗ ꯄꯤꯔꯤꯁꯦ ꯑꯗꯩ ꯃꯇꯝꯁꯤꯗꯁꯨ ꯋꯥꯕꯅ ꯏꯃꯥ ꯐꯪꯉꯤ ꯅꯥꯁꯜꯂꯛꯑꯦ ꯕꯣꯛ ꯐꯪꯉꯤ ꯅꯥꯁꯜꯂꯤ ꯇꯧꯗꯅ ꯍꯦꯛꯇ ꯆꯦꯡ ꯆꯥꯛꯁꯦ ꯊꯣꯡꯅꯤꯡꯉꯥꯏ ꯈꯣꯠꯅꯤꯡꯉꯥꯏ ꯂꯩꯇꯗꯅ ꯌꯥꯝꯅ ꯋꯥꯕ ꯑꯃ ꯑꯣꯏꯔꯦꯕ ꯌꯥꯝꯅꯋꯥꯕ ꯑꯃ ꯑꯣꯏꯕꯗꯒꯤ ꯏꯄꯥꯁꯤꯅ ꯌꯥꯝ ꯋꯥꯔꯦ ꯍꯥꯏꯅꯤꯡꯉꯥꯏ ꯂꯩꯇꯪꯒꯤ ꯋꯥꯔꯦ ꯑꯗꯒꯤ ꯋꯥꯕꯁꯦ ꯑꯉꯥꯡꯁꯦ ꯅꯥꯈꯨ ꯇꯧꯔꯒ ꯄꯤꯕꯥ 4ꯁꯤꯗꯤ ꯆꯞ ꯃꯥꯟꯅꯩꯑꯕ ꯅꯥꯎꯔꯣꯡꯗꯣ ꯈꯨꯗꯅ ꯃꯣꯏꯁꯦ ꯋꯥꯡꯕ ꯆꯞ ꯃꯥꯟꯅꯩꯑꯕ ꯄꯤꯕꯥ 4ꯁꯦ ꯑꯗꯒꯤ ꯑꯩꯈꯣꯏꯅ 4 ꯀꯣꯝꯕꯤꯅ ꯐꯤ ꯑꯍꯤꯡ ꯅꯨꯡꯊꯤꯟ ꯈꯪꯗꯪꯒꯤ ꯑꯩꯈꯣꯏ ꯐꯤꯁꯦ ꯁꯥꯔꯝꯃꯦꯕ ꯑꯁ ꯅꯣꯡꯉꯥꯟꯗꯩꯐꯥꯎ 12-13 ꯄꯨꯡ ꯑꯃꯐꯥꯎ ꯐꯤꯁꯦ ꯁꯥꯕꯗ ꯆꯦꯡꯁꯦ ꯆꯥꯕ ꯄꯨꯕ ꯉꯝꯅꯕ ꯍꯥꯏꯅ ꯃꯇꯝꯗꯨꯗꯗꯤ ꯎꯁꯅꯥꯁꯦ ꯑꯃꯨꯛꯇꯩꯕ ꯑꯁ ꯊꯣꯡꯉꯨꯔꯒ ꯊꯤꯅꯝ ꯅꯝꯕꯖꯥꯠꯅꯤ ꯌꯥꯝ ꯊꯤꯈ꯭ꯔꯕ ꯆꯦꯡ ꯑꯗꯨꯐꯥꯎꯗ ꯄꯨꯛ ꯊꯟꯅ ꯆꯥꯅꯤꯡꯉꯥꯏ ꯂꯩꯇꯦꯕ ꯑꯗꯨꯃꯥꯏꯅ ꯇꯧꯗꯅ ꯏꯃꯥꯁꯤ ꯍꯦꯛꯇ ꯍꯥꯏꯅꯤꯡꯉꯥꯏ ꯂꯩꯇꯪꯒꯤ ꯃꯆꯥ ꯃꯌꯥꯝꯁꯤꯒ ꯄꯤꯁꯛ ꯑꯩꯈꯣꯏꯁꯨ ꯌꯥꯝ ꯀꯟꯅ ꯆꯥꯎꯗꯤ ꯐꯤꯗꯣ ꯋꯥꯛꯆꯤꯡꯒꯤ ꯎꯟ ꯈꯔ ꯇꯥꯕꯗꯨꯗ ꯁꯟꯊꯤ ꯂꯥꯛꯑꯒ ꯇꯨꯔꯦꯟꯗꯒꯤ ꯐꯤ ꯁꯨꯔꯨ ꯆꯥꯝꯃꯨꯔꯒ ꯑꯩꯈꯣꯏꯁꯤ ꯄꯨꯈꯠꯂꯛꯑꯒ ꯁꯨꯗꯥ ꯁꯥꯄꯣꯜ ꯍꯥꯞꯄꯒ ꯂꯧꯔꯤꯗ ꯐꯤꯁꯦ ꯐꯧꯏ 4 ꯀꯣꯝꯕꯤꯑꯅ ꯈꯨꯗꯩꯁꯦ ꯑꯗꯨꯃꯥꯏꯅ ꯇꯧꯗꯅ ꯌꯥꯝ ꯋꯥꯅ ꯏꯃꯨꯡꯁꯦ ꯍꯧꯔꯛꯑꯦ ꯑꯗꯒꯤ ꯏꯃꯥ ꯍꯣꯏ ꯅꯥꯕ ꯌꯦꯛꯄ ꯂꯣꯏꯅ ꯇꯧꯁꯜꯂꯛꯄꯗꯒꯤꯗꯤ ꯆꯥꯅꯤꯡꯉꯥꯏ ꯊꯛꯅꯤꯡꯉꯥꯏ ꯂꯩꯁꯜꯂꯛꯇꯗꯅ ꯎꯄꯥꯏ ꯂꯩꯔꯛꯇꯗꯅ ꯄꯥꯡꯈꯣꯛ ꯐꯨꯠꯇꯅ ꯆꯥꯈꯠꯂꯛꯑꯦ ꯑꯗꯒꯤ ꯍꯥꯏꯔꯤꯕ ꯃꯇꯝꯁꯦ ꯎꯁꯥ ꯌꯦꯜꯂꯤꯉꯩ ꯃꯇꯝꯅꯤꯀꯣ
ꯑꯗꯒꯤ ꯑꯉꯥꯡꯁꯤꯁꯨ ꯄꯤꯁꯛ ꯄꯤꯛꯏꯉꯩ ꯃꯇꯝ ꯑꯗꯒꯤꯗꯤ ꯄꯥꯡꯈꯣꯛ ꯌꯦꯟꯗꯦꯝ ꯐꯨꯠꯇꯅ ꯆꯥꯔꯦ ꯄꯥꯟ ꯐꯨꯠꯂ ꯆꯥꯔꯦꯗꯣ ꯑꯗꯒꯤ ꯃꯥꯏꯔꯦꯟ ꯐꯨꯠꯇꯅ ꯆꯥꯔꯦ ꯑꯗꯒꯤ ꯑꯩꯈꯣꯏꯒꯤ ꯀꯣꯝꯄ꯭ꯔꯦꯛ ꯃꯥꯟꯕꯤꯁꯤ ꯁꯤ ꯐꯨꯠꯇꯅ ꯆꯥꯔꯦ ꯃꯗꯨꯗꯒꯤ ꯑꯃꯨꯛ ꯀꯔꯝꯍꯥꯏꯅ ꯇꯧꯒꯦꯗ ꯑꯩꯈꯣꯏꯒꯤ 이마나 바지시나 얌 ꯀꯤꯂꯣ ꯃꯈꯥꯏ ꯑꯃ ꯂꯩꯔꯦ ꯐꯨꯔꯤꯠ ꯇꯨꯕꯗ ꯑꯇꯨꯝꯃꯟꯁꯤꯅ ꯃꯗꯨꯅ ꯑꯩꯈꯣꯏꯒꯤ ꯇꯦꯛꯁꯤ ꯑꯃꯗ ꯑꯩꯈꯣꯏꯒꯤ ꯎꯇꯤꯗꯧꯅ ꯄꯥꯡꯈꯨꯂꯥ ꯃꯌꯥꯝꯁꯦ ꯍꯥꯞꯆꯤꯜꯂꯒ ꯒꯣꯔꯣ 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 ꯅꯩꯔꯦ ꯍꯥꯏꯔꯒ ꯎꯇꯤꯒ ꯆꯞ ꯃꯥꯟꯅꯅ ꯊꯣꯡꯉꯦ ꯃꯗꯨꯗ ꯂꯦꯡꯗꯅꯕ ꯍꯥꯏꯅ ꯄꯨꯟꯊꯣꯝ ꯃꯅꯥꯗꯨ ꯁꯨꯛꯌꯥꯝ ꯍꯦꯛꯆꯜꯂꯦ ꯄꯨꯟꯊꯣꯝ ꯃꯅꯥꯗ ꯍꯥꯞꯄꯒꯅ ꯎꯔ ꯂꯩꯗꯅ ꯇꯧꯔꯒꯅꯦ ꯈꯥꯕꯩ ꯑꯃꯃꯝ ꯌꯦꯜꯂꯦ ꯑꯩꯈꯣꯏꯁꯤ ꯏꯆꯤꯟ ꯏꯅꯥꯎ ꯀꯩꯅꯣꯅꯦ ꯅꯨꯄꯤ 2 ꯅꯨꯄꯥ 4 ꯑꯩꯈꯣꯏ ꯏꯆꯤꯟ ꯏꯅꯥꯎ 6ꯁꯦ ꯑꯗꯨꯒ ꯅꯨꯄꯤꯅ ꯑꯍꯜ ꯑꯣꯏꯈꯤꯕꯅꯦ ꯑꯩꯈꯣꯏꯁꯦ ꯄꯨꯀꯧ ꯆꯥꯎꯔꯦ ꯑꯉꯥꯡ ꯅꯨꯄꯥ 4ꯗꯨꯗꯤ ꯄꯤꯛꯇꯛ ꯋꯥꯡ ꯆꯥꯎꯔꯦ ꯑꯗꯣ ꯑꯗꯨꯃꯥꯏꯅ ꯇꯧꯗꯅ ꯈꯔ ꯆꯥꯎꯔꯛꯑꯕ ꯃꯇꯝꯁꯤꯗ ꯃꯣꯏꯁꯤ ꯄꯥꯈꯪ ꯃꯄꯨꯡꯗꯤ ꯐꯥꯗ꯭ꯔꯤ ꯂꯥꯏꯔꯤꯛ ꯂꯥꯏꯁꯨ ꯇꯝꯕ ꯈꯣꯠꯄ ꯕꯣꯔꯥ ꯃꯆꯥ ꯑꯃꯃꯝ ꯄꯥꯏꯗꯅ ꯆꯠꯇꯅ ꯁ꯭ꯀꯨꯜꯗ ꯇꯧꯕ ꯃꯇꯝꯗꯨ ꯑꯣꯏꯔꯤꯑꯕ ꯃꯗꯨꯗ ꯀꯔꯝꯍꯥꯏꯅ ꯇꯧꯒꯦꯗ ꯑꯗꯒꯤ ꯆꯥꯕꯁꯦ ꯆꯥꯅꯤꯡꯉꯥꯏꯁꯦ ꯂꯩꯇꯗꯅ ꯂꯩꯀꯥꯏꯁꯤꯗꯒꯤ ꯇꯧꯗꯅ ꯑꯗꯨꯏ ꯃꯊꯛꯇꯨꯗ ꯌꯨꯝꯁꯨ ꯐꯂꯥꯡ ꯑꯃꯠꯇ ꯌꯥꯎꯗꯦ ꯃꯊꯛꯁꯨ ꯌꯥꯎꯗꯦ ꯑꯗꯒꯤ ꯋꯥꯕꯁꯦ ꯍꯥꯏꯅꯤꯡꯉꯥꯏ ꯂꯩꯇꯪꯒꯩ ꯋꯥꯔꯦ ꯑꯗꯩ ꯏꯃꯥ ꯐꯪꯉꯤ ꯑꯩꯈꯣꯏ ꯃꯥꯁꯦ ꯑꯉꯥꯡ ꯑꯇꯣꯝꯕꯤꯁꯦ ꯄꯣꯛꯄ ꯀꯥꯟꯗ ꯃꯇꯝꯗꯨꯗ ꯁꯤꯡꯁꯦ ꯂꯩꯇꯗꯅꯀꯣ ꯁꯤꯡꯁꯤꯗ ꯂꯩꯇꯅ ꯃꯥꯅ ꯃꯩꯅꯤꯡ ꯀꯨꯜꯂꯤꯑꯕ ꯑꯗꯒꯤ ꯋꯥ ꯑꯁꯪꯕꯁꯤꯅ ꯐꯨ ꯀꯥꯝꯃꯒ ꯏꯁꯤꯡꯁꯦ ꯃꯨꯟꯗ꯭ꯔꯦꯕ ꯈꯖꯤꯛ ꯂꯨ ꯁꯥꯔꯒ ꯇꯧꯔꯦ ꯑꯩꯈꯣꯏ ꯃꯥꯁꯦ ꯃꯩꯅꯤꯡ ꯀꯨꯟꯕꯗ ꯑꯩꯅ ꯂꯨꯝꯃꯦ ꯏꯁꯤꯡꯁꯦ ꯑꯗꯨꯗꯤ ꯑꯩꯈꯣꯏ ꯃꯥꯁꯦ ꯍꯦꯛꯇ ꯆꯥꯛꯁꯦ ꯆꯥꯔꯤꯉꯩꯗ ꯏꯁꯤꯡ ꯊꯛꯀꯦꯅ ꯑꯗꯨ ꯏꯁꯤꯡ ꯃꯨꯟꯗꯕ ꯏꯁꯤꯡꯁꯦ ꯄꯤꯊꯛꯄꯗꯤ ꯑꯩꯈꯣꯏ ꯃꯥꯁꯦ ꯍꯦꯛꯇ ꯊꯔꯣꯛ ꯑꯣꯠꯊꯔꯛꯄꯅꯦꯕ ꯑꯩꯈꯣꯏ ꯃꯥꯁꯦ ꯑꯗꯨꯗꯒꯤ ꯃꯥꯁꯦ ꯑꯩꯈꯣꯏ ꯆꯝꯍꯥꯡꯕ ꯍꯥꯏꯗꯣ ꯑꯣꯏꯈ꯭ꯔꯦꯕ ꯑꯗꯨꯃꯥꯏꯅ ꯇꯧꯗꯅ ꯑꯉꯥꯡ ꯃꯆꯥꯁꯦ ꯇꯧꯗꯅ ꯇꯧꯈꯤꯕꯗꯒꯤꯗꯤ ꯍꯧꯖꯤꯛꯀꯤ ꯑꯩꯈꯣꯏ ꯑꯋꯥꯕ ꯀꯌꯥꯁꯦ ꯂꯦꯜꯂꯕ ꯃꯇꯝꯁꯤꯗ ꯑꯩꯈꯣꯏꯒꯤ ꯐꯤ ꯇꯧꯗꯅ ꯑꯩꯈꯣꯏꯁꯤ ꯌꯥꯝ ꯋꯥꯔꯦ ꯁꯤꯆꯟꯅ ꯑꯩꯈꯣꯏ ꯃꯣꯏꯗꯤ ꯄꯤꯛꯏꯕꯅꯤꯅ ꯀꯩꯅꯣ ꯇꯧꯔꯤ ꯑꯗꯒꯤꯗꯤ ꯏꯅꯥꯎꯅꯨꯄꯥꯁꯤ ꯃꯁꯤꯅ ꯃꯥꯁꯤ ꯑꯩꯈꯣꯏꯒꯤ ꯏꯃꯨꯡ ꯃꯅꯨꯡꯒꯤ ꯃꯇꯦꯡꯁꯦ ꯀꯌꯥ ꯄꯥꯡꯅꯤꯡꯗꯕ ꯍꯥꯏꯇꯥꯔꯦ ꯀꯌꯥ ꯄꯥꯡꯅꯤꯡꯗꯕ ꯈꯣꯠꯅꯤꯡꯗꯕ ꯑꯗꯒꯤ ꯃꯥꯒꯤ ꯋꯥꯈꯜ ꯑꯃꯗ ꯑꯗꯨꯝ ꯆꯠꯈꯤꯕ ꯍꯥꯏꯇꯥꯔꯦ ꯏꯅꯥꯎꯅꯨꯄꯥ ꯑꯃꯗꯤ ꯂꯝꯕꯤꯗ ꯃꯤꯒꯤ ꯈꯣꯡꯕꯥꯟ ꯂꯨꯄꯥꯟ ꯇꯧꯔꯨꯔꯒ ꯍꯜꯂꯛꯑꯒ ꯂꯥꯏꯔꯤꯛ ꯇꯝꯕ ꯆꯠꯂꯦꯕ ꯃꯥꯁꯦ ꯂꯥꯏꯔꯤꯛ ꯇꯝꯕ ꯆꯠꯂꯦ ꯏꯅꯥꯎꯅꯨꯄꯥꯁꯦ ꯑꯗꯒꯤ ꯍꯜꯂꯛꯑꯒ ꯂꯥꯏꯔꯤꯛ ꯇꯝꯕ ꯆꯠꯂꯦꯒ ꯑꯃꯨꯛ ꯍꯜꯂꯛꯑꯒ ꯆꯔꯥ ꯋꯥꯅꯤꯡꯉꯥꯏ ꯆꯥꯛ ꯂꯩꯇꯦ ꯑꯩꯈꯣꯏ ꯑꯋꯥꯡ ꯊꯪꯕꯗ ꯄꯨꯟꯗꯣꯝ ꯄꯥꯝꯕꯤ ꯑꯃ ꯍꯧꯋꯦꯕ ꯄꯨꯟꯗꯣꯝ ꯄꯥꯝꯕꯤ ꯑꯃ ꯍꯧꯕꯗꯨꯅ ꯄꯨꯟꯗꯣꯝ ꯄꯥꯝꯕꯤꯗꯨꯅ ꯍꯦꯛꯑꯒ ꯑꯃ ꯍꯦꯛꯎꯔ 2 ꯍꯦꯛꯎꯔꯒ ꯑꯗꯨꯃꯥꯏꯅ ꯇꯧꯔꯒ ꯆꯥꯏ ꯂꯥꯏꯔꯤꯛ ꯇꯝꯕ ꯍꯜꯂꯛꯑꯒ ꯑꯗꯒꯤ ꯑꯩꯒꯤ ꯏꯅꯥꯎꯅꯨꯄꯥꯁꯤꯡꯁꯤꯗ ꯍꯥꯏꯔꯦ ꯏꯕꯨꯡꯉꯣ ꯅꯈꯣꯏꯗꯤ ꯍꯧꯖꯤꯛ ꯈꯔ ꯆꯥꯎꯔꯛꯑꯦ ꯅꯈꯣꯏꯗꯤ ꯃꯄꯨꯡ ꯐꯥꯔꯛꯑꯦ ꯄꯥꯈꯪ ꯃꯆꯥ ꯍꯥꯏꯗꯨ ꯐꯥꯔꯛꯑꯦ ꯏꯄꯥꯁꯤ ꯌꯥꯝꯅ ꯋꯥꯔꯦ ꯏꯄꯥꯁꯤ ꯋꯥꯔꯕꯅꯤꯅ ꯅꯈꯣꯏꯅ ꯏꯄꯥꯒꯤ ꯃꯇꯦꯡ ꯈꯔ ꯄꯥꯡꯁꯤꯜꯂꯣ ꯑꯩꯈꯣꯏ ꯏꯄꯥꯅ ꯁꯨꯔꯤ ꯅꯣꯝꯃꯤꯁꯦ ꯅꯈꯣꯏꯅꯈꯔ ꯌꯥꯎꯁꯜꯂꯛꯇꯅ ꯃꯇꯦꯡ ꯈꯔ ꯄꯥꯡꯕꯤꯌꯨ ꯄꯥꯡꯕꯤꯔꯦ ꯍꯥꯏꯔꯒ ꯑꯩꯈꯣꯏ ꯑꯃꯠꯇ ꯑꯣꯏꯅ ꯅꯨꯡꯁꯤꯅꯅ ꯅꯨꯡꯉꯥꯏꯅ ꯌꯥꯏꯐꯅ ꯄꯥꯟꯃꯤꯟꯅꯁꯤ ꯏꯕꯨꯡꯉꯣ ꯅꯣꯏ ꯑꯋꯥꯕ ꯃꯁꯛꯈꯔ ꯈꯪꯉꯣ ꯑꯗꯨꯅ ꯏꯄꯥꯒꯤꯁꯨ ꯃꯇꯦꯡ ꯄꯥꯡꯕꯤꯔꯣ 와봐 오늘 병이 와래 너희 싸우라디 가라는 말 왜야래도 나 하예 바지시나 아데이 마나 하리 나자복 토버디 욕phẩm 투이 요구 탁phẩm 투이 타우 하리 아데이 너코이 자오나 바나 아이시나 욕래 너코이 자오라디 마마마 빠기 마땡 팡 톡드라 하이바 아데이
바지지고 진다 보다나다나 좀 khannare 진다 보다나다 khannabadidi ade 진다 보다나다 khannabadidi 마시 사오라가 마시 짝크래 하라가 아주 짝크래 아데이 짝크래 하라가 그만 또게 하버다 마시 할락트레도 되게데 코마나 그만 또니 생각 이제 할락트레나 코마제나 마마나 밤만동항 아마동항 떠우다나 코이테이나 떠우 마텀다디 마마나 마시 어왕정두다 control amani heaga kakalaga amani heaga maji chara satki ba matam sida masi kamai taweda satki ba matam sida masi halaktre maji satki ba halakta da adu da sigi mama sigi maruk sida wa isolgi wa mate ai hajagi masina angang oiringai ma 뭐 마기 와칸지 마나 닝이 비제 통거라 통오이다나 코에도지 왕비 붕어 그노 거기 왕비 붕어 자원 갑바나 떠오예 왕비 붕어 라예 거기 신점에 마카데네 거기 아데 행앙도 그거네 아드마인 또드나 마시 농알람다이다 호걸라가 그마이 또게다 농알람다이다 호걸라가네 कोई शांति में मामा से कलगा आइने निंगे से थुंगदरा थुंगोइदरा हयें पाउजिन माइबी लाइबांग फम्बदा फाउबिरो ओ नमान हाइरगा नोंगालमदाइ से द हाइर खोरमि अदु खोरमबा मतमदे द कमाइ तोगेदा माइबीजना कनोजना लाइबाक सिदा पाइथोखरनि नुसिना नोंसाना ला पाइथोखिदारे पैसा जाना लाइबाक सिदा मापु मचा म तौरगा पैसा जे फमजलमने अदु नोंगालगदि कमाइ तोगेदा माइबी हिना लाइमांग फम्बा मतमदा मासे फाउरअबा मतमदे कमाइ फाउरइनो हाइबदा खोगी वांबे कइनोसिना मखारोमदा निंगम थोंजाउगे द मागा निंगम बाबु मचा न मागा मसगे चप मानाबा माजो फुरेंगांग लेपा मासु लेपा अदैदेदा माइबी सिनु फाउरे मचा मो कइनो फुलेइनाबा adana masa leina ba riangang belepa mamai koidana ba mado smai to dana ngalam da tare ke senja kalammi tare ke senja je smai to dana humjan gare humjan lammi pai thoki ne hadana tare senja humjan lammi pai thoki ne humjan lammi ado magi katkado ba mana isojina mana ningi bado मधु को पीगे हाइदना मागी अजाबजा तौ लाउ खयोम लाउ फोलो न हाय अदे खोइ मावैजना कनानो हाइबजे बस खंग ngamdre निंगम थोंजाउ देगे अथु छिनिंगम मने थोंजाउ देगे निंगम बाबुइ मचा न पाने अदुग मागा मचाजे चप माने वांग चाउ वा मौवा फुरेंगांग लेपा अदु ओइरंगद्रा ना खोइ मावैजे थवाइ वाना रे वांगे बंगो लाइका बलुरगा kana oirangdage na phama jana sum hangbada magi laida kalu kholo magi nga thu pige singdo pige haibedo kalu kholo haibedo katkado bodo makharong edu oram deira ma oram deira haibeje khangmo ngamdre mana hawot khibano ngalam dai hawot bodo kana to hodram ni na adeidi hawot bodo hodram ni na khoi haire bungo nango samai to dan ngalam dai daga hogalaga नंगो तारेक सेंजा कलुबरा लाइदा तसा कलुबरा हाइदना हम माजे सुकुम खुमदे अदे खुमदे न फेर फेर तौदन सीसी हाय फेर फेर तौदना तुम तौ अदे सोई हाइदन माजे अदे ये खरा लैरगदी अखोइदु लाइदा कइदा कटकदो खोटकदो अमत कलहुद्रेबा अदु खरा लैरगदी हारिबा खना चाइनाबा खोटपा मामा तौबा देगे मागी तौबा थौदो वालथौसे लोइना थौले लाइदा जितेंदा जो कोइ खोरमदना हाइजा होद्रबनेना थौला अबनेना अखोइसे मासे इसाई हारिबदु माजे खनादना थोखि हाबदु अदे पुंदोन चारगा मा स्वान तौदना युमदा चांगरो जिगे चांगरोना मा थोखिबदु देगे
마치 서곤기 사직팔레 서곤기 사직팔레 마치 사직팔레지 모이 홈 이제 사직팔로베기 시다 모기 오금 뚜티기 에두다 마치 풀이 그노 모이 홈지 이루이드는 산을 사직팔로 올라가 할라가 탐마 아데게 하와가리에 말라가 마치 하와가리에 말라가네고 마기 머밍 여름에 하도는 빙오 셋바 비행오고 셋바 가리에 말라가 모이 홈지 파 그래요 아마디 마빠스나 상갈라이바 얌나 루나 티나바 아마 오이름다나 마지 잡는데 살로우래 아다 거기 지가 아데기 거기서 제대 안강도가 모이 아니디 거기 우파이 레이트래고 아데기 다도 그래나 하려고 마tom지다 다도 그래나 하이버 마tom지다 거기 마이나 오이도 오래 잘라 힘들지 장을 때 다도 그래 하이 다도이들이 아마도 다도거든 모이 아니 미쳤다 기바 아데데데 खरा लेरगा करमाइन तौगे हाबेदा खरा लेरगादि कइनोगी लेमुखोंगी जेनदा लेनुंग जेनदा लेहवी हाबेसे पाउ तारे अदे अदु ताबदेगी खोइ मावना ए समाइ तौदा लेनुंग जेनदा बलैए पोले दु तौए तारपदेगी खोमा होय मैम जुंदना कप्तना खोतना चौवा सांगजिदा हाजरुरे चादो मुक्तदी कनो तौबियोना खोमावना कप्तना हारुबा मतमददी बिदो थादोकनी हायदना मोइना ngам나바 चौ हायदना चौबगी ngам나바 हायदना दम खोमागा खोमावना कप्पगा लावरगा लाए हारबा मतुंगसिदा खोमावना कप्पे इमागे बुङो नंगो कमायना तौ सिगे इमाबना नंगो कौबजिको अमुक्तदी नंगो लाता कमा मागे बरंगो अमुक्तदी हलकोबा इमाना कौबजि तारादि अमुक्तदी खुमबो बना इमाना थबो मारो वलदना सुमांगदो इमाना युमो खोंगी कपे बुङो नंगो अमुक्तदी हलोनी इमाना कौबजि तारादि नंगो अमुक्तदी लाओने बुङो नमोगो नंगिने हाबिदा कनासु होयति उपायजु लैत्रेने ने हायदने इमाना सुमांगजित थरो मारो बोला कपित अदुदि खरा लैरे हारगा अमु करी तारे हायदना खोइगी मखारमदा चिंग अमा अराते हायगदुइरा अतुगी चिंगददा मखोइ अनेजे थौरीना पुंजला मनंग वंथोगा थौरीना पुंजलगा मोइनेजे थौरीना पुंजलगा फुंगरे हाबजे तारे नंगंताय फुंग अदे खोइ माइजे अंगाउगी पांदमजे ओले मागी बुङो तारिबो पाउचिपो चुम्बरने नंबो कर्मन में थागई चागी दमक्तने ने इमाना उको फंगकदोइनो नि मेबो लोरे द को मागी बुङो अमुक्तदे मागी बुङो इमाना कोबजे अमुक्तदि खुमुने नंगोना हलकोने न इमाजे न तिंगदाना ओइदना अंगाउबी चादन कप्पे इमाना कप्पो मतम अंगाउबी चादन खुलई से सकतना इमाजिना लोयना मकुमरुई फादना चाद थक्तबना मचागी खोंगुल्लीबद चाजु चादे थक्सु थक्ते अंगाउबी की पांदम चले इमाइबोना मुकराइदला हायदना माजिना चौवासां खुदिमो चत्तना सरू मतियमतदि पिबियु लैबांग तुमंतदि पिबियुना चौवासां चत्तना खोतना हाजरु मतम उपाय लेगिदरेदन अलमाइन तौदने इमाजना छल्लरो खोंदुना कप्पिदो इमागे बुङो इमाना हाजे बाइबा मतमदा नंगने यारम सुमारा तौदोइदो को माना खोरिदरगो मुक्तगी खुमो को बाइबा मुक्तदी मागे बुङो मुक्तदी हलो खोगा बाइना इमाना थरो मारो ओदर कप्पला गप्पो उपाय लेगिदना इमाजना करी ओइ मतौ येंबा ngamgidre do थरो मारो ओदर इमाना सुमाना कप्प उपाय लेगिदरेदना माजी कमाइन तौदगे न माना कोइचा चत्तर माना अमदम चचरुए तौदना माजी तौदना हारो मतम कना मतन मागे दमतने ना बिना लेगिदरे
ꯑꯗꯨꯗꯒꯤꯗꯤ ꯏꯃꯥꯁꯤꯅ ꯀꯣꯏꯆꯠ ꯆꯠꯇꯅ ꯑꯃꯗꯪ ꯆꯠꯂꯤ ꯇꯧꯗꯅ ꯍꯥꯏꯖꯗꯅ ꯈꯣꯠꯆꯗꯅ ꯇꯧꯔꯛꯄ ꯃꯇꯝꯁꯤꯗꯗꯤ ꯄꯥꯡꯒꯣꯡꯅ ꯁꯣꯔꯛ ꯃꯁꯥ ꯐꯪꯗ꯭ꯔꯕꯅꯤꯅ ꯄꯥꯡꯒꯣꯡꯅ ꯃꯁꯥꯒꯤ ꯁꯪꯘꯥꯠ ꯇꯧꯔꯦ ꯂꯣꯏꯁꯜꯂꯦ ꯃꯥꯒꯤ ꯁꯣꯔꯥ ꯅꯨꯡꯔꯥ ꯁꯣꯟꯗꯅ ꯈꯣꯠꯇꯅ ꯂꯣꯏꯁꯜꯂꯦ ꯃꯗꯨꯗꯒꯤꯗꯤ ꯏꯃꯥꯁꯨ ꯋꯥꯈꯜꯅ ꯂꯩꯅꯥ ꯑꯣꯏꯈ꯭ꯔꯦꯗꯣ ꯏꯄꯥꯁꯨ ꯂꯩꯅꯥ ꯑꯣꯏꯈ꯭ꯔꯦ ꯋꯥꯈꯜꯅ ꯂꯩꯅꯥ ꯑꯣꯏꯈꯤꯕꯅ ꯃꯈꯣꯏ ꯑꯅꯤꯒꯤꯗꯤ ꯅꯣꯡꯃꯒꯤ ꯁꯨꯝ ꯁꯣꯟꯊꯔ ꯇꯧꯗꯅ ꯄꯨꯟꯁꯤꯗꯨ ꯈꯥꯃꯨꯊꯛꯇ ꯀꯦꯟꯈ꯭ꯔꯦꯗꯣ ꯐꯂꯦ ꯏꯃꯥ ꯏꯕꯦꯝꯃꯗꯨ ꯃꯥꯡꯈ꯭ꯔꯦ ꯑꯗꯨꯕꯨ ꯃꯇꯝꯗ ꯊꯣꯛꯈꯤꯕ ꯋꯥꯔꯤꯁꯤꯡꯗꯣ ꯍꯧꯖꯤꯛ ꯑꯩꯈꯣꯏꯅ ꯋꯥꯔꯤꯁꯦ ꯊꯣꯛꯈꯤꯕ ꯋꯥꯔꯤꯁꯤꯡꯗꯣ ꯑꯩꯅ ꯑꯍꯜ ꯑꯣꯏꯔ ꯃꯇꯝꯗꯗꯤ ꯁꯨꯝ ꯈꯪꯅꯤꯡ ꯅꯤꯡꯁꯤꯡꯉꯤ ꯏꯃꯥꯅ ꯁꯨꯃꯥꯏꯅ ꯇꯧꯈꯤꯕ ꯏꯄꯥꯅ ꯁꯨꯃꯥꯏꯅ ꯇꯧꯈꯤꯕ ꯃꯇꯝ ꯁꯥꯡꯅ ꯅꯥꯔꯝ ꯑꯗꯨꯗ ꯑꯩꯍꯥꯛꯁꯤꯅ ꯅꯤꯡꯁꯤꯡꯈꯤꯕꯗꯨꯗ ꯑꯩꯅ ꯋꯥꯔꯤꯁꯤ ꯂꯤꯊꯣꯛꯆꯔꯛꯄꯅꯤ ꯏꯄꯥꯗꯣ ꯂꯣꯏꯅ ꯃꯇꯝꯗꯨꯗ ꯂꯣꯏꯒ ꯁꯤꯈ꯭ꯔꯦ ꯑꯗꯨꯕꯨ ꯑꯩꯁꯨ ꯏꯄꯥꯝꯗ ꯁꯨ ꯅꯨꯡꯉꯥꯏꯕ ꯁꯔꯨꯛ ꯐꯪꯉꯛꯇꯦ ꯅꯨꯄꯥ ꯃꯌꯨꯝꯗꯁꯨ ꯅꯨꯡꯉꯥꯏꯕ ꯁꯔꯨꯛ ꯐꯪꯉꯛꯇꯦꯗꯣ ꯏꯆꯥꯁꯤꯡꯁꯦ ꯆꯥꯎꯅꯕ ꯍꯥꯏꯗꯅ ꯍꯇꯥ ꯀꯊꯦꯟꯗ ꯃꯄꯥꯛ ꯄꯨꯔꯛꯏ ꯏꯆꯥ ꯑꯃ ꯄꯣꯠꯁꯜꯂꯒ ꯀꯣꯏꯆꯠ ꯆꯠꯇꯅ ꯁꯤꯠꯅꯅꯕ ꯍꯥꯏꯅ ꯍꯜꯂꯛꯑꯒꯗꯤ ꯆꯥꯛ ꯊꯣꯡꯗꯣꯔꯤꯕꯅꯦꯅ ꯑꯗꯒꯤ ꯕꯖꯥꯔꯗ ꯄꯣꯠ ꯁꯤꯠꯇ꯭ꯔꯦꯅ ꯃꯣꯔꯕꯨꯡ ꯆꯠꯂꯤꯗꯣ ꯁꯦꯡꯃꯥꯏ ꯆꯠꯂꯤꯗꯣ ꯑꯗꯒꯤ ꯀꯩꯅꯣꯗꯣ ꯁꯞꯅꯥ ꯆꯠꯂꯤꯗꯣ ꯀꯥꯡꯄꯣꯛꯄꯤ ꯆꯠꯂꯤꯗꯣ ꯂꯩꯃꯈꯣꯡ ꯆꯠꯂꯤꯗꯣ ꯑꯗꯨꯃꯥꯏꯅ ꯇꯧꯗꯅ ꯈꯂꯥꯕꯂꯥ ꯆꯠꯂꯤꯗꯣ ꯑꯩꯁꯨ ꯄꯨꯟꯁꯤꯁꯦ ꯍꯤꯡꯅꯅꯕ ꯍꯥꯏꯅ ꯍꯣꯠꯅꯔꯛꯄꯗ ꯌꯥꯝꯅ ꯋꯥꯅ ꯍꯣꯠꯅꯔꯛꯄꯗꯣ ꯍꯧꯖꯤꯛꯇꯤ ꯏꯆꯥ ꯏꯁꯨ ꯆꯥꯎꯔꯕꯅꯤꯅ ꯏꯆꯥ ꯏꯁꯨꯒꯤ ꯃꯄꯥꯟ ꯆꯥꯗꯅ ꯍꯧꯖꯤꯛꯇꯤ ꯏꯁꯣꯔꯅ ꯆꯥꯟꯕꯤꯗꯅ ꯑꯩꯁꯦ ꯐꯔꯦ ꯑꯗꯣ ꯌꯥꯝꯅ ꯋꯥꯅ ꯍꯣꯠꯅꯔꯛꯄꯗꯒꯤ ꯏꯁꯣꯔꯒꯤ ꯃꯉꯥꯟꯗꯒꯤ ꯑꯩ ꯍꯣꯠꯅꯔꯦ ꯑꯗꯨ ꯑꯩꯒꯤ ꯑꯋꯥ ꯑꯅꯥ ꯃꯌꯥꯝꯁꯦ ꯑꯩꯅ ꯀꯤꯁꯦꯞꯁꯤꯗ ꯑꯩꯅ ꯍꯥꯏꯖꯅꯤꯡꯗꯅ ꯐꯣꯡꯗꯣꯛꯆꯅꯤꯡꯗꯅ ꯑꯍꯟꯒꯤ ꯃꯇꯝ ꯑꯣꯏꯁꯜꯂꯛꯑꯕꯅꯤꯅ ꯇꯨꯡꯒꯤ ꯂꯝꯕꯤ ꯁꯥꯡꯉꯦ ꯑꯗꯣ ꯃꯥꯡꯒꯤ ꯂꯝꯕꯤ ꯇꯦꯟꯁꯜꯂꯛꯑꯦ ꯑꯗꯣ ꯑꯍꯟ ꯃꯇꯝ ꯑꯣꯏꯁꯜꯂꯛꯑꯕ ꯃꯇꯝꯁꯤꯗ ꯄꯨꯛꯅꯤꯡ ꯑꯁꯦ ꯁꯨꯝ ꯈꯜꯂꯨꯕꯗ ꯇꯧꯕꯅꯤ ꯃꯌꯥꯝ ꯄꯨꯝꯅꯃꯛ ꯋꯥꯔꯧꯕꯤꯒꯅꯨ ꯃꯌꯥꯝ ꯉꯥꯡꯕꯁꯨ ꯍꯩꯖꯗꯦ ꯁꯛꯄꯁꯨ ꯍꯩꯖꯗꯦ ꯃꯌꯥꯝ ꯃꯐꯝꯗ ꯑꯩꯈꯣꯏ ꯇꯔꯥ ꯂꯣꯟꯅꯗꯨꯅ ꯍꯟꯅ ꯈꯣꯏꯔꯝꯖꯩ